ꯃꯌꯥꯝ, ꯉꯁꯥꯏꯒꯤ ꯃꯅꯥ ꯃꯁꯤꯡꯗꯣ, ꯃꯣꯟꯁꯥꯎꯕꯤꯗꯣ ꯑꯩꯅ ꯁꯤꯒ ꯐꯖꯅ ꯆꯥꯝꯗꯣꯛꯑꯦ ꯐ꯭ꯔꯦꯁ ꯑꯣꯏꯅ꯫ ꯎꯕ꯭ꯔꯥ ꯃꯌꯥꯝ? ꯁꯤ ꯀꯩ ꯀꯧꯔꯤ ꯃꯅꯤꯄꯨꯔꯗ? ꯀꯃꯦꯟ ꯇꯧꯕꯤꯔꯛꯑꯣ ꯃꯌꯥꯝ꯫ ꯑꯁꯤ ꯐꯖꯅ ꯆꯥꯝꯗꯣꯛꯑꯦ꯫ ꯑꯩꯈꯣꯏ ꯀꯥꯡꯁꯣꯏꯗꯤ ꯉꯥꯏꯇ ꯆꯥꯏ, ꯁꯤꯁꯤꯒꯤ ꯉꯁꯤ ꯊꯣꯡꯒꯦ ꯇꯧꯔꯤꯅꯤ꯫ ꯁꯤꯒ ꯇꯤꯜꯍꯧ, ꯃꯣꯔꯣꯛ, ꯈꯥꯃꯦꯟ ꯑꯁꯤꯟꯕꯤ ꯑꯃꯈꯛꯅꯤ꯫ ꯑꯥꯂꯨ, ꯑꯅꯧꯕ ꯑꯥꯂꯨ ꯑꯃ, ꯅꯧꯅ ꯊꯣꯛꯂꯛꯄꯅꯤ ꯑꯥꯂꯨꯁꯦ꯫ ꯑꯩ ꯄꯥ ꯄꯥꯅ ꯁꯣꯏ ꯑꯥꯂꯨꯁꯦ, ꯄꯨꯔꯥ ꯁ꯭ꯂꯥꯏꯁꯅꯤ ꯀꯛꯏꯁꯦ ꯄꯥꯅ꯫ ꯑꯗꯨꯒꯤ ꯁꯤꯅ ꯑꯩꯈꯣꯏ ꯀꯟꯗꯂꯥꯒ, ꯆꯥꯎꯗꯤ ꯆꯥꯎꯔꯦ ꯀꯟꯗꯂꯥꯁꯦ꯫ ꯑꯁꯤ ꯑꯩ ꯊꯣꯡꯖꯔꯒꯦ ꯃꯌꯥꯝ꯫ ꯃꯌꯥꯝ, ꯍꯣꯔꯦꯟ ꯊꯣꯡꯅꯕ ꯍꯤꯟꯖꯥꯡ ꯀꯩ ꯍꯤꯟꯖꯥꯡ ꯆꯥꯁꯤꯒꯦ ꯍꯥꯏꯅ ꯈꯜꯂꯝꯕ, ꯑꯗꯣ ꯃꯅꯥ ꯑꯣꯏꯅ ꯆꯥꯔꯒꯦ꯫ ꯃꯣꯟꯁꯥꯎꯕꯤ ꯃꯅꯥ ꯃꯅꯤꯄꯨꯔꯗ ꯀꯩ ꯀꯧꯔꯤ? ꯀꯃꯦꯟ ꯇꯧꯕꯤꯔꯛꯑꯣ ꯃꯌꯥꯝ꯫ ꯑꯗꯣ ꯑꯩꯈꯣꯏ ꯏꯃꯥꯟꯅꯕꯤꯅ, ꯑꯩꯅ ꯂꯩꯔꯦ, ꯏꯃꯥꯟꯅꯕꯤꯅ ꯃꯟꯕꯤꯔꯅꯤ꯫ ꯑꯩ ꯁꯤꯒ ꯐꯝꯃꯤ ꯃꯥꯏ ꯃꯅꯥꯛꯇ꯫ ꯑꯗꯨꯗꯤ ꯍꯥꯏ ꯀꯔꯣ ꯀꯤꯌꯥꯟꯁꯦ, ꯔꯥꯖꯥ ꯍꯥꯏ ꯀꯔꯣ꯫ দেখা যায় না তোর চেহারাটা, ইয়ো, এই যে লাইটে। ও, ꯍꯥꯏ ꯀꯔꯣ, ꯍꯥ꯫ ꯃꯥꯒꯤꯅ ꯒꯂꯥꯃꯥꯟ ꯂꯩ, ꯔꯥꯖꯥ ꯍꯧꯖꯤꯛꯀꯤ ꯑꯉꯥꯡꯁꯤꯒꯤꯅ꯫ ꯑꯗꯣ ꯌꯨꯝ ꯆꯠꯂꯒ ꯀꯩ ꯀꯩ ꯃꯊꯦꯜ ꯊꯣꯡꯉꯤ, ꯀꯃꯥꯏꯅ ꯇꯧꯔꯤꯗꯣ ꯎꯠꯆꯔꯛꯀꯦ꯫ हेलो गाइस, अभी तो मैं नया मार्केट में हूँ, न्यू मार्केट में। अभी थोड़ा बाद में घर में जाएगा, सब्जी बनाएगा, क्या खाएगा। देखिए, राशिद अहमद, मेरा वीडियो देख के कमेंट करना, लाइक करना, शेयर करना। হুনুছ, আমার ইয়ো ভিডিওটা শেয়ার করো আর সাবস্ক্রাইব করো। যেগুলা নতুন আছে সাবস্ক্রাইব করো, তুমগো ফ্রেন্ডগুলারে অল্প শেয়ার করে দেও, ঠিক আছে? কালকে আইমু তুমগো দোকানের সামনে। ꯑꯩ ꯈꯥꯡ ꯊꯥꯡꯒꯠꯂꯦ, ꯈꯥꯡ ꯁꯥꯔꯦ꯫ ꯍꯧꯖꯤꯛ ꯉꯥꯗꯣ ꯍꯥꯟꯅ ꯉꯧꯊꯣꯛꯆꯒꯦ꯫ ꯑꯗꯒꯤ ꯉꯥ ꯉꯧ ꯂꯣꯏꯔꯒ ꯍꯤꯟꯖꯥꯡꯗꯣ ꯊꯣꯡꯒꯦ꯫ ꯊꯨꯝ ꯈꯤꯇꯪ ꯍꯥꯞꯀꯦ꯫ ꯃꯣꯏ ꯈꯥꯡꯗꯣ, ꯉꯥꯗꯣ ꯅꯞꯁꯟꯗꯅꯕ ꯊꯨꯝ ꯈꯔ ꯍꯥꯞꯆꯔꯦ꯫ ꯑꯗꯨꯗꯩꯗꯤ ꯑꯁꯤ ꯐꯖꯅ ꯑꯣꯠꯄꯤꯔꯣ, ꯍꯣꯔꯦꯟ ꯉꯥꯗꯣ ꯅꯞꯇꯅꯕ꯫ ꯊꯨꯝ ꯈꯔ ꯍꯥꯞꯄꯒ ꯁꯨꯃꯥꯏꯅ ꯑꯣꯠꯂꯗꯤ ꯉꯥꯗꯣ ꯅꯞꯇꯦ꯫ ꯑꯁꯤꯗ ꯑꯩ ꯉꯥꯗꯣ ꯇꯥꯎꯖꯔꯒꯦ ꯃꯌꯥꯝ꯫ ꯉꯥꯗꯣ ꯑꯃꯃꯝꯇ ꯐꯖꯅ ꯇꯥꯎꯕꯤꯌꯨ꯫ ꯉꯥꯁꯦ ꯁꯥꯁꯤꯡꯁꯦ ꯍꯧꯖꯤꯛ ꯑꯃꯨꯛ ꯑꯣꯟꯊꯣꯛꯆꯔꯒꯦ꯫ ꯇꯞ ꯇꯞꯅ ꯑꯣꯟꯊꯣꯛꯄꯤꯌꯨ꯫ ꯉꯥꯁꯦ ꯑꯃꯨꯛ ꯑꯣꯟꯊꯣꯛꯆꯔꯒꯦ꯫ ꯁꯨꯃꯥꯏꯅ ꯉꯥꯁꯦ ꯄꯨꯝꯅꯃꯛ ꯂꯣꯏ ꯑꯣꯟꯊꯣꯛꯑꯅꯤ꯫ ꯑꯩꯈꯣꯏ ꯉꯥꯁꯦ ꯀꯟꯗꯂꯥꯅꯤ ꯃꯌꯥꯝ, ꯃꯅꯤꯄꯨꯔꯗꯗꯤ ꯑꯩꯈꯣꯏ ꯉꯥꯄꯥꯏꯁꯨ ꯍꯥꯏꯅꯩ꯫ ꯑꯗꯣ ꯉꯥꯄꯥꯏꯒꯤꯗꯤ ꯃꯆꯤꯟꯒ ꯀꯟꯗꯂꯥ ꯃꯆꯤꯟꯒ ꯃꯥꯟꯅꯗꯦ꯫ ꯁꯨꯃꯥꯏꯅ ꯉꯥꯏꯍꯥꯛ ꯑꯣꯟꯊꯣꯛꯑꯦ ꯑꯁꯤ ꯉꯧꯔꯒ, ꯑꯗꯨꯗꯩꯗꯤ ꯍꯤꯟꯖꯥꯡ ꯊꯣꯡꯉꯅꯤ꯫ ꯃꯌꯥꯝ ꯁꯨꯃꯥꯏꯅ ꯇꯥꯎꯊꯣꯛꯆꯔꯦ ꯉꯥꯁꯤꯡꯗꯣ꯫ ꯑꯗꯨꯗꯒꯤꯗꯤ ꯑꯁꯤꯒ ꯃꯀꯣꯛ ꯃꯃꯩꯗꯣ ꯁꯤꯒ ꯇꯥꯎꯏ꯫ ꯑꯁꯤꯗꯤ ꯄꯨꯟꯅ ꯂꯣꯏ ꯊꯣꯡꯕꯗ ꯁꯨꯝ ꯍꯥꯞꯆꯤꯟꯈ꯭ꯔꯒꯦ꯫ ꯑꯁꯤ ꯊꯨꯒꯥꯏꯔꯒꯦ ꯍꯣꯔꯦꯟ꯫ ꯑꯗꯨꯒꯤꯗꯤ ꯍꯤꯟꯖꯥꯡ ꯊꯣꯡꯉꯒꯦ꯫ ꯉꯁꯥꯏꯒꯤꯗꯣ ꯊꯥꯎ ꯍꯥꯞꯆꯔꯦ ꯈꯔ꯫ ꯑꯗꯨꯗꯩꯗꯤ ꯁꯤꯗꯩꯁꯤꯗ ꯑꯩ ꯃꯆꯟ ꯀꯩꯁꯨꯝ ꯍꯥꯞꯄꯔꯣꯏ꯫ ꯗꯥꯏꯔꯦꯛ ꯇꯤꯜꯍꯧꯅ ꯇꯧꯔꯒ ꯊꯣꯡꯖꯔꯒꯦ ꯃꯌꯥꯝ꯫ ꯇꯤꯜꯍꯧꯁꯦ ꯈꯔ ꯌꯥꯝꯍꯜꯂꯦ꯫ ꯁꯤꯗ ꯇꯤꯜꯍꯧ ꯂꯩꯔꯦ꯫ ꯇꯤꯜꯍꯧꯁꯦ ꯉꯥꯏꯍꯥꯛ ꯑꯣꯠꯄꯤꯔꯦ꯫ ꯑꯗꯨꯗꯩꯗꯤ ꯉꯥꯏꯍꯥꯛꯇꯪ ꯉꯧꯔꯀꯥꯟꯗ ꯑꯩ ꯇꯤꯜꯍꯧꯁꯦ ꯈꯤꯇꯪ ꯈꯥꯏꯗꯣꯛꯆꯒꯦ꯫ ꯌꯥꯝ ꯃꯨꯟꯅ ꯉꯧꯔꯣꯏ꯫ ꯇꯤꯜꯍꯧꯁꯦ ꯈꯔ ꯈꯥꯏꯗꯣꯛꯈꯤꯒꯦ꯫ ꯌꯥꯔꯅꯤ꯫ ꯉꯁꯥꯏ ꯉꯥ ꯑꯉꯧꯕꯁꯤꯡꯗꯨꯒꯤ ꯃꯔꯛꯇ ꯇꯤꯜꯍꯧꯁꯦ ꯈꯔ ꯈꯥꯏꯗꯣꯛꯑ ꯊꯝꯖꯔꯦ꯫ ꯇꯤꯜꯍꯧꯁꯦ ꯈꯔ ꯈꯥꯏꯗꯣꯛꯆꯔꯦ꯫ ꯑꯗꯨꯗꯩꯗꯤ ꯍꯧꯖꯤꯛ ꯑꯍꯨꯝꯁꯦ ꯄꯨꯟꯅ ꯍꯥꯞꯆꯤꯟꯖꯔꯒꯦ ꯃꯌꯥꯝ꯫ ꯁꯤ ꯃꯌꯥꯝꯁꯦ ꯄꯨꯟꯅ ꯍꯥꯞꯆꯔꯦ꯫ ꯑꯗ ꯑꯁꯤꯁꯦ ꯉꯥꯏꯍꯥꯛꯇꯪ ꯉꯧꯖꯔꯒꯦ ꯄꯨꯟꯅ꯫ ꯈꯥꯃꯦꯟ ꯑꯁꯤꯟꯕꯤꯁꯦ ꯄꯨꯟꯅ ꯁꯨꯝ ꯍꯥꯞꯆꯤꯜꯂꯕꯅꯤ ꯃꯌꯥꯝ꯫ ꯁꯤ ꯉꯥꯏꯍꯥꯛꯇꯪ ꯉꯧꯈꯤꯒꯦ꯫ ꯉꯧꯔꯒ ꯑꯃꯨꯛ ꯈꯨꯝꯖꯤꯟꯖꯔꯒꯦ ꯁꯤ ꯉꯥꯏꯍꯥꯛꯇꯪ꯫ ꯍꯥꯡꯗꯣꯛꯆꯔꯒꯦ ꯃꯌꯥꯝ꯫ ꯑꯗꯨꯗꯩꯗꯤ ꯍꯧꯖꯤꯛ ꯑꯁꯦ ꯉꯥꯏꯍꯥꯛ ꯉꯧꯔꯦ꯫ ꯉꯥꯏꯍꯥꯛ ꯉꯧꯔꯒ ꯑꯩ ꯑꯃꯨꯛ ꯉꯁꯥꯏꯒꯤ ꯉꯥꯗ ꯇꯤꯜꯍꯧ ꯀꯩꯀꯥ ꯈꯟꯗꯣꯛꯈꯤꯕꯗꯣ, ꯑꯗꯩꯗ ꯑꯃꯨꯛꯀ ꯈꯥꯃꯦꯟ ꯑꯁꯤꯟꯕꯤꯁꯦ ꯈꯔ ꯈꯟꯗꯣꯛꯆꯔꯦ꯫ ꯍꯣꯔꯦꯟ ꯍꯧꯖꯤꯛ ꯀꯕꯛ ꯀꯕꯣꯛ ꯁꯨꯃꯥꯏꯅ ꯉꯧꯊꯣꯛꯑꯗꯤ ꯑꯍꯤꯡꯕ ꯃꯅꯝꯗꯣ ꯅꯝꯗꯦ꯫ ꯑꯗꯨꯒꯤ ꯁꯨꯃꯥꯏꯅ ꯀꯕꯛ ꯀꯕꯣꯛ ꯉꯧꯊꯣꯛꯆꯕꯅꯤ ꯃꯌꯥꯝ꯫ ꯈꯥꯃꯦꯟ ꯑꯁꯤꯟꯕꯤꯁꯤꯡꯁꯦ ꯁꯨꯃꯥꯏꯅ ꯂꯣꯏ ꯂꯧꯊꯣꯛꯑꯅꯤ꯫ ꯑꯗꯨꯒꯩꯗꯤ ꯍꯥꯏꯖꯔꯛꯀꯦ꯫ ꯁꯨꯃꯥꯏꯅ ꯂꯣꯏ ꯂꯧꯊꯣꯛꯑꯦ꯫ ꯑꯥꯂꯨꯁꯤꯁꯨ ꯉꯥꯏꯍꯥꯛ ꯉꯧꯍꯧꯔꯦ꯫ ꯍꯧꯖꯤꯛ ꯑꯩ ꯉꯁꯥꯏ ꯆꯥꯝꯊꯣꯛꯑ ꯊꯝꯈꯤꯕ ꯑꯁꯤ ꯃꯆꯜꯁꯤꯡꯁꯦ ꯍꯥꯞꯆꯔꯒꯦ꯫ ꯁꯤꯒ ꯃꯅꯥꯁꯦ꯫ ꯁꯤ ꯃꯅꯥꯁꯦ ꯍꯥꯞꯆꯔꯦ꯫ ꯑꯁꯤ ꯉꯥꯏꯍꯥꯛꯇꯪ ꯉꯧꯕꯤꯔꯁꯤ꯫ ꯁꯤ ꯀꯨꯞꯅ ꯁꯦꯝꯕꯁꯨ ꯌꯥꯏꯀꯣ, ꯑꯩꯗꯤ ꯀꯨꯞꯅ ꯁꯦꯝꯗ꯭ꯔꯦ꯫ ꯑꯗꯨꯝ ꯃꯇꯣꯟ ꯃꯇꯣꯟꯗꯣ ꯊꯠꯂꯒ ꯑꯗꯨꯅ ꯁꯨꯝ ꯇꯧꯔꯕꯅꯤ ꯃꯌꯥꯝ꯫ ꯍꯧꯖꯤꯛ ꯑꯁꯤ ꯉꯥꯏꯍꯥꯛꯇꯪ ꯑꯣꯠꯄꯤꯔꯒ ꯑꯗꯒꯤꯗꯤ ꯉꯥꯏꯍꯥꯛꯇꯪ ꯈꯨꯝꯖꯤꯜꯂꯁꯤ꯫ ꯊꯨꯝ ꯍꯥꯞꯄꯤꯌꯨꯈꯤꯅꯨ꯫ ꯃꯣꯏ ꯄꯠꯊꯔꯛꯑ ꯃꯇꯨꯡꯗ ꯊꯨꯝꯗꯣ ꯍꯥꯞꯄꯤꯌꯨ, ꯅꯠꯇ꯭ꯔꯗꯤ ꯊꯨꯝꯒꯤ ꯆꯥꯡꯗꯣ ꯋꯥꯠꯀꯅꯤ꯫ ꯈꯤꯇꯪ ꯅꯨꯡꯉꯥꯏꯇꯦ ꯂꯧꯕ, ꯑꯗꯩ ꯀꯂꯔꯁꯨ ꯐꯖꯕ ꯋꯥꯠꯂꯤ꯫ ꯁꯤ ꯉꯥꯏꯍꯥꯛꯇꯪ ꯈꯨꯝꯖꯤꯟꯖꯔꯒꯦ꯫ ꯏꯁꯤꯡ ꯍꯧꯖꯤꯛ ꯍꯥꯡꯗꯣꯛꯑ ꯌꯦꯡꯉꯒꯦ, ꯃꯅꯥꯗꯣ ꯍꯥꯞꯈꯤꯕꯗꯣ꯫ ꯑꯗꯨ ꯄꯠꯊꯔꯝꯃꯦ ꯃꯌꯥꯝ꯫ ꯍꯧꯖꯤꯛ ꯑꯁꯤꯒꯤꯁꯤꯒ ꯑꯃꯨꯛꯀ ꯐꯖꯅ ꯑꯣꯠꯄꯤꯔꯁꯤ꯫ ꯑꯗꯨꯗꯩꯗꯤ ꯉꯁꯥꯏꯒꯤ ꯃꯆꯜꯁꯤꯡꯗꯣ ꯍꯧꯖꯤꯛ ꯁꯤꯗ ꯍꯥꯞꯆꯤꯜꯂꯁꯤ꯫ ꯁꯤꯗ ꯈ꯭ꯋꯥꯏ ꯐꯥꯔꯁꯇ ꯑꯩ ꯌꯥꯏꯉꯪ ꯈꯛꯇꯪ ꯍꯥꯞꯆꯒꯦ꯫ ꯁꯤꯗꯤ ꯃꯔꯣꯏ ꯃꯔꯥꯡ ꯌꯥꯝ ꯍꯥꯞꯄꯣꯏ ꯃꯌꯥꯝ꯫ ꯌꯥꯏꯉꯪ ꯈꯔ ꯍꯥꯞꯆꯔꯦ꯫ ꯑꯗꯨꯗꯒꯤꯗꯤ ꯁꯤꯗꯩꯁꯤꯗ ꯊꯨꯝ ꯈꯔ ꯍꯥꯞꯆꯔꯒꯦ ꯃꯌꯥꯝ꯫ ꯊꯨꯝ ꯈꯔ ꯍꯥꯞꯆꯔꯦ꯫ ꯑꯇꯩꯗꯤ ꯖꯤꯔꯥ ꯑꯁꯨꯕ ꯍꯣꯔꯦꯟ ꯊꯥꯡꯗꯔꯝꯗꯥꯏꯗ ꯉꯥꯏꯍꯥꯛ ꯍꯥꯞꯀꯅꯤ꯫ ꯈꯤꯇꯪꯈꯛ꯫ ꯁꯨꯃꯥꯏꯅ ꯐꯖꯅ ꯑꯣꯠꯄꯤꯔꯣ꯫ ꯑꯁꯤꯁꯦ ꯑꯇꯩꯁꯨ ꯄꯠꯊꯈ꯭ꯔꯅꯤ ꯃꯍꯤ ꯊꯣꯛꯂꯛꯑꯒ꯫ ꯊꯨꯝ ꯍꯥꯞꯄꯕꯅꯤꯅ ꯃꯍꯤ ꯊꯣꯛꯂꯛꯑꯅꯦꯕ ꯑꯗꯨ ꯃꯥꯒꯤ꯫ ꯑꯁꯤꯁꯤꯒ ꯑꯩ ꯉꯁꯥꯏꯒꯤ ꯁꯤꯗ ꯈꯟꯗꯣꯛꯑ ꯊꯧꯕ ꯄꯣꯠ ꯆꯩ ꯃꯌꯥꯝꯗꯣ ꯂꯣꯏ ꯍꯥꯞꯆꯤꯟꯖꯔꯒꯦ꯫ ꯄꯣꯠ ꯆꯩꯁꯤꯡꯗꯣ ꯁꯤꯒ ꯍꯥꯞꯆꯤꯟꯖꯔꯦ, ꯈꯟꯗꯣꯛꯑ ꯊꯝꯕ ꯄꯣꯠ ꯆꯩꯗꯣ꯫ ꯑꯗꯨꯒ ꯑꯩ ꯁꯤ ꯑꯝꯇ ꯑꯣꯠꯂꯒꯦ꯫ ꯒ꯭ꯌꯥꯁꯇꯤ ꯈꯨꯝꯖꯤꯟꯖꯔꯒꯦ꯫ ꯁꯤ ꯉꯥꯛꯇꯪ ꯉꯧꯔꯒ ꯃꯍꯤ ꯍꯥꯞꯆꯔꯅꯤ꯫ ꯑꯩ ꯆꯦꯛ ꯇꯧꯖꯔꯛꯀꯦꯀꯣ ꯃꯌꯥꯝ꯫ ꯉꯁꯥꯏ ꯃꯆꯜꯁꯤꯡꯗꯣ ꯍꯥꯞꯆꯤꯟꯕ ꯂꯣꯏꯔꯒ ꯄꯨꯟꯅ ꯉꯧꯖꯔꯕꯅꯤ꯫ ꯍꯧꯖꯤꯛ ꯌꯦꯡꯉꯨ, ꯃꯍꯤꯁꯦ ꯊꯣꯛꯑꯝꯃꯤꯁꯦ꯫ ꯁꯤ ꯃꯍꯤꯁꯤꯅ ꯀꯪꯕꯗ ꯃꯍꯤ ꯍꯥꯞꯄ ꯌꯥꯔꯅꯤ꯫ ꯃꯍꯤꯁꯦ ꯃꯍꯤ ꯍꯥꯞꯄ ꯌꯥꯔꯅꯤ ꯍꯧꯖꯤꯛ ꯃꯌꯥꯝ꯫ ꯑꯥꯂꯨꯗꯨꯁꯨ ꯑꯉꯧꯕꯅꯤꯅ, ꯑꯗꯩ ꯈꯥꯃꯦꯟ ꯑꯁꯤꯟꯕꯤꯁꯦ ꯍꯣꯔꯦꯟ ꯃꯍꯤ ꯍꯥꯞꯄꯒ ꯃꯊꯟꯇ ꯃꯨꯜꯂꯛꯄꯗꯣ, ꯑꯗꯨ ꯃꯇꯝꯗꯅꯤ ꯍꯦꯟꯖꯥꯡ ꯌꯥꯗꯣꯏꯁꯦ ꯊꯥꯡꯗꯕ꯫ ꯑꯩꯁꯦ ꯃꯍꯤ ꯍꯥꯞꯆꯔꯒꯦ꯫ ꯃꯍꯤ ꯂꯣꯏ ꯀꯪꯈꯔꯦ, ꯌꯦꯡꯕꯤꯌꯨ꯫ ꯁꯤꯗꯩ ꯍꯦꯟꯅ ꯀꯪꯍꯟꯕ ꯌꯥꯗꯦ, ꯍꯦꯟꯖꯥꯡꯗꯣ ꯀꯥꯍꯟꯕ ꯌꯥꯗꯦ꯫ ꯉꯧꯕꯁꯦ ꯁꯨꯃꯥꯏꯅ ꯉꯧꯖꯔꯦ꯫ ꯍꯧꯖꯤꯛ ꯉꯁꯥꯏꯒꯤꯁꯤꯗ ꯏꯁꯤꯡ ꯁꯧꯍꯟ ꯊꯝꯃꯤ, ꯏꯁꯤꯡꯁꯦ ꯍꯥꯞꯆꯔꯒꯦ꯫ ꯁꯤ ꯃꯩ ꯃꯨꯊꯠꯆꯔꯦ꯫ ꯏꯁꯤꯡꯁꯦ ꯁꯤꯒ ꯍꯥꯞꯆꯔꯒꯦ꯫ ꯉꯥꯛꯇꯪ ꯁꯧꯍꯟꯒꯦ꯫ ꯏꯁꯤꯡ ꯑꯁꯥꯕꯅꯤ, ꯉꯥꯛꯇꯪꯗ ꯀꯪꯒꯅꯤ꯫ ꯑꯗꯣ ꯑꯁꯨꯃꯥꯏꯅ ꯍꯧꯖꯤꯛ ꯁꯧꯔꯦ, ꯏꯁꯤꯡ ꯑꯁꯥꯕꯅꯤꯅ꯫ ꯁꯤꯒꯩꯁꯤꯒ ꯑꯩ ꯉꯁꯥꯏ ꯇꯥꯎꯔ ꯊꯝꯖꯈꯤꯕ ꯉꯥꯁꯤꯡꯗꯣ ꯍꯥꯞꯆꯤꯟꯖꯔꯒꯦ ꯃꯌꯥꯝ꯫ ꯉꯥ ꯃꯌꯥꯝꯁꯦ ꯁꯨꯃꯥꯏꯅ ꯍꯥꯞꯆꯤꯜꯂꯒ ꯉꯥꯛꯇꯪ ꯁꯧꯍꯜꯂꯁꯤ, ꯑꯗꯨꯒ ꯊꯥꯡꯗꯕ ꯌꯥꯔꯅꯤ꯫ ꯍꯧꯖꯤꯛ ꯃꯇꯥꯡꯁꯤꯒ ꯑꯩ ꯖꯤꯔꯥ ꯑꯁꯨꯕ ꯈꯛꯇꯪ ꯍꯥꯞꯆꯒꯦ꯫ ꯃꯌꯥꯝꯁꯨ ꯑꯃꯨꯛꯇꯪ ꯇ꯭ꯔꯥꯏ ꯇꯧꯕꯤꯌꯨ꯫ ꯑꯩꯗꯤ ꯁꯨꯃꯥꯏꯅ ꯆꯥꯕꯁꯦ ꯍꯥꯎꯔꯤ, ꯑꯗꯨꯅ ꯁꯨꯃꯥꯏꯅ ꯆꯥꯖꯕꯅꯤ ꯃꯌꯥꯝ꯫ ꯁꯤꯒ ꯖꯤꯔꯥ ꯄꯥꯎꯗꯔ ꯈꯛꯇꯪ ꯍꯥꯞꯆꯔꯦ꯫ ꯑꯁꯤꯒ ꯑꯩ ꯃꯣꯔꯣꯛ ꯑꯁꯨꯕ ꯍꯥꯞꯆꯗꯦ, ꯑꯇꯦꯛꯄ ꯑꯣꯏꯅ ꯁꯤꯖꯤꯟꯅꯈ꯭ꯔꯦ꯫ ꯑꯗꯣ ꯍꯧꯖꯤꯛ ꯑꯁꯤ ꯉꯥꯏꯍꯥꯛ ꯁꯧꯍꯜꯂꯁꯤ꯫ ꯁꯧꯍꯜꯂꯒ ꯑꯗꯨꯗꯩꯗꯤ ꯑꯁꯨꯝ ꯉꯥꯏꯍꯥꯛ ꯁꯧꯍꯜꯂ ꯊꯥꯡꯗꯕ ꯌꯥꯔꯅꯤ ꯃꯌꯥꯝ꯫ ꯃꯌꯥꯝꯅ ꯅꯨꯡꯁꯤꯕꯤꯗꯨꯅ ꯑꯩꯕꯨ ꯁꯞꯄꯣꯔꯠ ꯇꯧꯕꯤꯌꯨ ꯃꯌꯥꯝ꯫ ꯑꯅꯧꯕ ꯑꯣꯏꯔꯒꯗꯤ ꯁꯕꯁꯀ꯭ꯔꯥꯏꯕ ꯇꯧꯕꯤꯔꯝꯃꯨ꯫ ꯑꯗꯣ ꯃꯌꯥꯝ ꯂꯥꯏꯛ, ꯁꯤꯌꯔ, ꯀꯃꯦꯟ ꯇꯧꯕ ꯀꯥꯎꯕꯤꯒꯅꯨ꯫ ꯑꯩ ꯍꯣꯔꯦꯟ ꯍꯦꯟꯖꯥꯡ ꯃꯨꯜꯂꯒ ꯑꯃꯨꯛ ꯎꯠꯆꯔꯛꯀꯦ ꯃꯌꯥꯝ꯫ ꯃꯌꯥꯝ, ꯃꯍꯤ ꯍꯥꯞꯄꯩ ꯃꯇꯨꯡꯗ ꯑꯃꯨꯛ ꯆꯦꯛ ꯇꯧꯖꯔꯒꯦ꯫ ꯋꯥ, ꯄꯥꯔꯐꯦꯛ ꯑꯣꯏꯔꯦ꯫ ꯆꯞ ꯆꯥꯔꯦ ꯍꯦꯟꯖꯥꯡꯁꯦ꯫ ꯉꯁꯥꯏ ꯈꯥꯃꯦꯟ ꯑꯁꯤꯟꯕꯤꯁꯤꯡꯗꯣ ꯂꯣꯏ ꯀꯥꯏꯅ ꯂꯣꯏꯔꯦ꯫ ꯌꯦꯡꯕꯤꯌꯨ, ꯈꯥꯃꯦꯟ ꯑꯁꯤꯟꯕꯤ ꯃꯈꯨꯝ ꯂꯩꯇꯔꯦ ꯑꯃꯨꯛ꯫ ꯑꯗꯨ ꯇꯣꯏꯅ ꯂꯣꯏꯈꯔꯦ ꯄꯨꯝꯅꯃꯛ꯫ ꯆꯞ ꯆꯥꯔꯦ꯫ ꯍꯧꯖꯤꯛ ꯑꯩ ꯑꯥꯂꯨꯁꯦ ꯃꯨꯜꯂꯕ ꯆꯦꯛ ꯇꯧꯖꯒꯦ꯫ ꯃꯌꯥꯝ, ꯑꯩ ꯈꯥꯕꯩꯁꯦ ꯁꯤ ꯀꯂꯔꯅꯤꯀꯣ, ꯃꯥꯒꯤ ꯀꯩꯅꯣꯅꯤ꯫ ꯅꯍꯥꯟ ꯀꯅꯥꯅꯣꯝꯅ ꯍꯪꯉꯛꯄ ꯑꯩꯉꯣꯟꯗ꯫ ꯁꯤ ꯑꯂꯨꯁꯦ ꯃꯨꯜꯂꯕ ꯌꯦꯡꯖꯒꯦ꯫ ꯃꯨꯜꯂꯦ ꯑꯂꯨ꯫ ꯍꯧꯖꯤꯛ ꯌꯥꯔꯦ꯫ ꯁꯤꯒꯤꯁꯤꯒꯤ ꯑꯩ ꯐꯗꯤꯒꯣꯝ ꯈꯔ ꯆꯥꯏꯖꯔꯒꯦ꯫ ꯑꯗꯣ ꯏꯟꯖꯥꯡ ꯊꯣꯡꯕ ꯂꯣꯏꯔꯦ ꯉꯁꯤꯒꯤꯗꯤ ꯃꯌꯥꯝ꯫ ꯉꯥꯏꯍꯥꯛ ꯏꯪꯍꯜꯂꯒ ꯑꯗꯨꯒꯤꯗꯤ ꯍꯧꯖꯤꯛ ꯆꯥꯕ ꯌꯥꯔꯅꯤ꯫ Thank you ꯃꯌꯥꯝ꯫ ꯉꯁꯤꯒꯤꯗꯤ ꯍꯦꯟꯖꯥꯡ ꯊꯣꯡꯕ ꯂꯣꯏꯖꯔꯦ꯫ ꯈꯥꯏꯗꯣꯛꯄ ꯂꯣꯏꯔꯒ ꯑꯃꯨꯛ ꯎꯠꯆꯔꯛꯀꯦ꯫ ꯃꯌꯥꯝ, ꯆꯥꯛ ꯊꯣꯡꯕ ꯂꯣꯏꯔꯦ꯫ ꯍꯧꯖꯤꯛ ꯆꯥꯅꯕ ꯊꯧꯔꯥꯡ ꯇꯧꯖꯔꯒꯦ꯫ ꯆꯥꯛ ꯂꯩꯔꯦ, ꯏꯁꯤꯡ ꯁꯤ ꯑꯉꯧꯕ ꯂꯩꯔꯦ, ꯏꯔꯣꯝꯕ ꯂꯩꯔꯦ, ꯑꯥꯂꯨ ꯈꯥꯃꯦꯟ ꯏꯔꯣꯟꯖꯕ, ꯑꯗꯨꯒꯤꯗꯤ ꯉꯁꯥꯏꯒꯤ ꯉꯥ ꯊꯣꯡꯕꯗꯨ ꯁꯤꯒ ꯂꯩꯔꯦ ꯃꯌꯥꯝ꯫ ꯍꯥꯎꯔꯣꯏꯗ꯭ꯔꯣ? ꯍꯥꯎꯅꯤꯀꯣ ꯃꯌꯥꯝ꯫ ꯑꯗꯣ ꯉꯁꯤꯒꯤꯗꯤ ꯃꯇꯥꯡꯁꯤꯒ ꯂꯣꯏꯁꯤꯟꯖꯔꯒꯦ꯫ ꯑꯗꯣ ꯆꯥꯔꯒ ꯃꯍꯥꯎꯗꯣ ꯌꯦꯡꯖꯔꯒꯦ꯫ ꯃꯌꯥꯝꯁꯨ ꯑꯩꯉꯣꯟꯗ ꯀꯃꯦꯟ ꯇꯧꯕꯤꯔꯛꯑꯣ꯫ ꯑꯁꯨꯃꯥꯏꯅ ꯍꯤꯟꯖꯥꯡꯁꯦ ꯃꯌꯥꯝꯅ ꯑꯍꯥꯟꯕꯗ ꯆꯥꯈ꯭ꯔꯕ ꯆꯥꯗ꯭ꯔꯤꯕ, ꯀꯔꯤꯒꯨꯝꯕ ꯆꯥꯗꯕ ꯇꯥꯔꯒꯗꯤ ꯑꯝꯇꯪ ꯇ꯭ꯔꯥꯏ ꯇꯧꯕꯤꯌꯨ ꯃꯌꯥꯝ꯫ ꯑꯗꯣ ꯉꯁꯤꯒꯤꯗꯤ ꯊꯝꯖꯔꯒꯦ ꯃꯌꯥꯝ꯫ Thank you. ꯃꯊꯪ ꯑꯃꯨꯛ ꯑꯅꯧꯕ ꯚꯤꯗꯤꯑꯣꯗ ꯑꯃꯨꯛ ꯎꯅꯁꯤ ꯃꯌꯥꯝ꯫